ꯍꯦꯟꯗꯤꯃꯦꯟꯒ ꯂꯩꯖꯗ꯭ꯔꯕꯣ ꯃꯣꯏꯁꯦ? ꯅꯣꯏ ꯀꯥꯏ ꯆꯠꯂꯤꯕ? ꯂꯥꯛꯑꯣꯗꯅ, ꯁꯤ ꯂꯥꯛꯑꯣ꯫ ꯁꯟꯒꯤ ꯆꯥ꯫ ꯊꯦꯡꯕꯤꯔꯅꯨ, ꯇꯥꯟ ꯇꯧꯕꯤꯔꯅꯨ, ꯍꯥꯏꯗ ꯂꯝꯂꯥꯟꯕ ꯈꯣꯏꯃꯨ ꯑꯉꯥꯎꯕ꯫ Hello ꯃꯌꯥꯝ, good morning and welcome back to my another daily vlog. ꯉꯁꯤꯗꯤ ꯃꯥꯟꯗꯧ ꯍꯟꯒꯦꯗꯧꯔꯦ꯫ ꯃꯥꯟꯗꯧꯅ ꯅꯍꯥꯟꯗꯒꯤ ꯄꯣꯔꯣꯝ ꯑꯃ ꯌꯣꯛꯏꯌꯦ꯫ ꯑꯗꯣ ꯑꯩꯈꯣꯏꯗꯤ ꯌꯨꯝꯗ ꯀꯅꯥꯝ ꯄꯣꯔꯣꯝ ꯆꯥꯅꯗꯦꯕ꯫ ꯑꯩꯈꯣꯏ ꯃꯥꯟꯗꯧꯗꯤ ꯄꯣꯔꯣꯝ ꯌꯥꯝ ꯄꯥꯝꯃꯦ, ꯑꯗꯨꯅ ꯃꯉꯣꯟꯗ ꯑꯣꯏꯅ ꯄꯨꯔꯣ ꯍꯥꯏꯅ ꯄꯨꯍꯜꯂꯦ꯫ ꯄꯨꯈ꯭ꯔꯤꯒꯤ ꯄꯣꯔꯣꯝꯅꯤ ꯃꯌꯥꯝ, ꯑꯃꯇꯪꯁꯨ ꯂꯩꯔꯝꯃꯦ ꯄꯣꯔꯣꯝꯁꯦ, ꯌꯥꯝꯁꯨ ꯌꯥꯝꯕ ꯅꯠꯇꯦ꯫ ꯑꯩꯈꯣꯏ ꯃꯁꯦꯟꯁꯦ ꯁꯤꯒ ꯋꯥꯔꯤ ꯁꯨꯅꯔꯤꯕ, ꯄꯣꯔꯣꯝꯁꯦ ꯌꯥꯝꯅ ꯇꯨꯀꯠꯆꯩ, ꯇꯜꯂꯦ ꯍꯥꯏꯅ꯫ ꯑꯗꯣ ꯑꯩꯈꯣꯏ ꯃꯥꯟꯗꯧꯅ ꯍꯥꯏꯕ, "ꯅꯣꯏꯅ ꯑꯗꯨꯃꯥꯏꯅ ꯍꯥꯏꯗꯣ ꯀꯩꯒꯤꯅꯣ ꯆꯥꯕꯒꯤ ꯄꯣꯠꯇ?" ꯍꯥꯏꯅ꯫ ꯑꯗꯣ ꯃꯌꯥꯝ, ꯍꯧꯖꯤꯛ ꯚ꯭ꯂꯣꯒꯁꯦ ꯃꯈꯥ ꯇꯥꯅ ꯑꯗꯨꯝ ꯌꯦꯡꯃꯤꯟꯅꯔꯁꯤ, ꯀꯃꯥꯏ ꯀꯃꯥꯏ ꯇꯧꯕ ꯉꯁꯤꯒꯤ ꯚ꯭ꯂꯣꯒꯁꯦ꯫ ꯀꯥꯏ? ꯊꯩꯕꯣꯡ ꯃꯈꯣꯡꯗ, ꯊꯩꯕꯣꯡ ꯃꯈꯣꯡꯗ, ꯊꯩꯕꯣꯡ ꯃꯈꯣꯡꯗ꯫ ꯊꯩꯕꯣꯡ ꯃꯈꯣꯡ, ꯑꯣ, ꯑꯠꯆꯥ, ꯑꯠꯆꯥ, ꯁ꯭ꯋꯥꯏꯗ ꯂꯩꯔꯦ꯫ ꯑꯄꯔꯥꯖꯤꯇꯥ꯫ ꯑꯩꯈꯣꯏ ꯔꯣꯖꯤ ꯍꯣꯏꯒꯤ ꯁ꯭ꯀꯨꯜꯒꯤ ꯑꯣꯖꯥꯁꯤ ꯌꯥꯝ ꯐꯩ꯫ ꯂꯩꯒꯁꯦ ꯈꯥꯏꯗꯅꯒ ꯍꯥꯏꯔꯛꯏ, "ꯑꯁꯤꯒꯤ ꯂꯩꯁꯦ ꯄꯨꯔꯛꯀꯅꯨ" ꯍꯥꯏꯅ꯫ ꯍꯣꯏ, ꯃꯥ ꯁꯤ ꯂꯩꯁꯦ ꯊꯥꯔꯗꯤ ꯀꯔꯝꯕ ꯃꯆꯨ ꯇꯥꯍꯧꯗꯣꯏꯕ ꯈꯪꯗꯦꯅꯦ꯫ ꯑꯩꯈꯣꯏꯁꯦ ꯂꯩ ꯄꯥꯝꯕꯤ ꯊꯤꯔꯤꯅꯦꯅ ꯇꯧꯔꯤꯅꯦ ꯃꯌꯥꯝꯗꯣ꯫ ꯃꯣꯏꯒꯤ ꯑꯣꯖꯥꯁꯤꯡꯅ ꯍꯥꯏꯔꯛꯑꯦ, ꯃꯣꯏ ꯂꯩꯁꯦ ꯈꯔ, ꯍꯥꯏꯗꯤ ꯃꯤꯅ ꯄꯨꯅꯔꯛꯇꯕ ꯂꯩ ꯈꯔ ꯄꯨꯔꯛꯑꯣ ꯍꯥꯏꯅ꯫ ꯑꯗꯣ ꯑꯩꯈꯣꯏ ꯌꯨꯝꯗꯁꯨ ꯑꯂꯩꯕꯇꯅꯦꯕ ꯍꯥꯏꯁꯦ꯫ ꯑꯗꯨꯒ ꯑꯄꯔꯥꯖꯤꯇꯥꯁꯦ ꯀꯟꯅ ꯊꯤꯔꯝꯃꯤꯅꯦꯕ ꯇꯧꯔꯤꯁꯦ꯫ ꯑꯉꯥꯡ ꯃꯆꯥ ꯐꯣꯅꯥꯅ ꯇꯧꯒꯗꯕ ꯊꯕꯛꯅꯦꯕ ꯃꯥꯅ ꯇꯧꯔꯤꯁꯦ꯫ ꯃꯆꯦꯅ ꯄꯥꯏꯔ ꯄꯨꯔ ꯆꯠꯇꯣꯏꯅꯤ꯫ ꯆꯤꯒꯤꯔꯤ, ꯆꯤꯒꯤꯔꯤ, ꯆꯤꯒꯤꯔꯤ꯫ ꯑꯄꯔꯥꯖꯤꯇꯥ꯫ ꯌꯥꯝ ꯃꯥꯜꯂꯤꯌꯦ, ꯆꯔꯥꯕꯥꯔꯤꯗ ꯊꯕꯛ ꯁꯨꯕ ꯃꯤ ꯃꯥꯜꯂꯤꯌꯦ꯫ ꯀꯩꯅꯣ, ꯑꯁꯦꯡꯕꯩꯁꯨ ꯍꯥꯞꯇꯣꯏꯔꯥ ꯀꯩꯅꯣ ꯇꯧꯔꯤꯁꯦ? ꯇꯧꯔꯤꯅꯤꯁꯦ꯫ ꯂꯩꯕꯥꯛꯀ ꯀꯣꯟꯅꯅ ꯄꯨꯅꯕ꯫ ꯅꯪꯗ꯭ꯔ ꯃꯥꯜꯂꯦ ꯑꯩꯈꯣꯏ ꯃꯥꯟꯗꯧꯁꯦ꯫ ꯌꯥꯝ ꯃꯑꯣꯡ ꯇꯥꯔꯦ꯫ ꯑꯗꯨꯃꯥꯏꯅ ꯄꯨꯈꯣ, ꯑꯗꯨꯃꯥꯏꯅ ꯑꯃꯨꯛ ꯔꯣꯖꯤ ꯆꯠꯈꯤꯗꯣꯔꯦ ꯌꯦꯡꯉꯨꯅꯦꯁꯦ꯫ ꯄ꯭ꯔꯥꯏꯖ ꯐꯪꯉꯅꯤ꯫ ꯃꯥꯟꯗꯧꯁꯦ ꯃꯄꯥꯟ ꯃꯥꯏꯀꯩ ꯆꯠꯈꯤꯒꯗꯕ ꯃꯤ ꯃꯥꯜꯂꯦ꯫ ꯇꯧꯔꯤꯁꯦ ꯌꯦꯡꯉꯨꯅꯦ, ꯆꯠꯈ꯭ꯔꯦ꯫ ꯆꯠꯂꯦ, ꯑꯩ ꯆꯠꯂꯦ, ꯑꯩ ꯃꯥꯟꯗꯧꯗ ꯊꯤ꯫ ꯑꯩ ꯂꯥꯛꯑꯦ꯫ ꯂꯩꯆꯤꯟꯒ ꯊꯣꯛꯏꯅꯦ ꯍꯧꯖꯤꯛꯄꯣ꯫ ꯀꯩꯅꯣꯅꯦ? ꯍꯥꯏꯐꯦꯠ ꯍꯥꯏꯐꯦꯠ ꯂꯩꯆꯤꯟ ꯊꯣꯛꯄ ꯑꯗꯨꯃꯥꯏꯅ ꯇꯧꯏ꯫ ꯃꯥꯟꯗꯧꯒꯤ ꯒꯥꯔꯤ ꯂꯥꯛꯑꯦ ꯇꯨ꯫ ꯒꯥꯔꯤꯁꯦ ꯂꯨꯄꯥ ꯀꯩꯅꯣ ꯄꯤ꯫ ꯐꯖꯔꯤꯉꯩꯁꯤꯗ ꯃꯥ ꯃꯌꯣꯝ ꯄꯨꯔꯣꯝꯒ ꯐꯖꯅ ꯄꯥꯏꯔꯤꯉꯩꯁꯤꯗ꯫ ꯑꯩꯈꯣꯏ ꯃꯥꯃꯣꯁꯦ ꯑꯩꯒꯤ ꯚꯤꯗꯤꯑꯣꯗ ꯌꯥꯎꯗꯕ ꯑꯃꯗ ꯂꯩꯇ꯭ꯔꯕꯅꯤ꯫ ꯃꯥꯁꯦ ꯑꯗꯨꯝ ꯌꯥꯎꯔꯝꯗꯣꯏꯅꯤ ꯌꯦꯡꯗꯦ꯫ ꯑꯌꯥ, ꯃꯥꯃꯣ ꯀꯩ ꯄꯣꯠꯅꯣ ꯌꯦꯡꯍꯧꯒꯦ꯫ ꯌꯥꯝ ꯂꯪꯇ꯭ꯔꯤꯛ꯫ ꯋꯥꯎ! ꯅꯪꯉꯣꯟꯗꯁꯨ ꯉꯔꯥꯡ ꯑꯁ, ꯐꯖꯔꯦꯍꯦ꯫ ꯀꯃꯥꯏꯅ ꯇꯧꯕ? ꯍꯥꯎꯔꯅꯤ, ꯍꯥꯎꯔꯅꯤ, ꯆꯤꯛꯅ ꯆꯥꯕ꯫ ꯑꯆꯥꯔ ꯇꯧꯒꯗꯕꯅꯤꯕꯣ ꯑꯁꯤꯒꯤꯁꯦ꯫ ꯀꯃꯥꯏ ꯀꯃꯥꯏ ꯇꯧꯕ? ꯑꯩꯅ ꯗꯣꯆꯥꯗ ꯍꯥꯏꯕ ꯁꯤꯒꯤꯁꯦ ꯑꯆꯥꯔ ꯇꯧꯅꯕ ꯑꯩ ꯂꯧꯔꯁꯦ꯫ ꯕꯥꯏ ꯕꯥꯏ꯫ ꯆꯣ, ꯆꯣ꯫ ꯑꯩꯒꯤ ꯑꯉꯥꯡꯁꯤꯡ ꯇ꯭ꯌꯨꯁꯟꯗꯩ ꯍꯜꯂꯛꯏ ꯌꯦꯡꯉꯨꯅꯦ꯫ ꯍꯧꯖꯤꯛꯇ ꯅꯨꯡꯁꯥ ꯈꯔ ꯈꯔ ꯁꯥꯗꯔꯦ꯫ ꯑꯩꯈꯣꯏ ꯂꯩꯕꯥꯛ ꯃꯌꯥꯝꯁꯦ ꯀꯌꯥꯝ ꯍꯥꯏꯗꯣꯛꯑꯝꯃꯤꯅꯦ ꯌꯦꯡꯉꯨꯅꯦ ꯁꯤꯕꯨ꯫ ꯁꯤ ꯇ꯭ꯔꯛ ꯀꯌꯥ ꯑꯣꯏꯔꯝꯒꯅꯤ ꯃꯥꯗꯣ? ꯇ꯭ꯔꯛ ꯃꯔꯤꯃꯨꯛꯇꯤ ꯑꯣꯏꯔꯝꯃꯅꯤꯕꯣ ꯁꯦ꯫ ꯒꯥꯔꯤ ꯂꯥꯛꯑꯦ, ꯈꯥꯝꯈ꯭ꯔꯦ꯫ ꯕꯥꯏ ꯕꯥꯏ ꯃꯥꯟꯙꯧ, ꯆꯠꯂꯣ꯫ ꯑꯩꯅ ꯍꯥꯡꯗꯣꯛꯄꯤꯗꯦꯅꯦ, ꯑꯉꯛꯄꯅꯤꯅꯦ꯫ ꯍꯦꯟꯗꯤꯃꯦꯟꯒ ꯂꯩꯖꯗ꯭ꯔꯕꯣ ꯃꯣꯏꯁꯤꯕꯨ? ꯇꯧꯔꯣ, ꯇꯧꯔꯣ ꯐꯣꯟ꯫ ꯑꯔꯦ꯫ ꯑꯩꯈꯣꯏꯁꯨ ꯍꯜꯂꯁꯤ꯫ ꯃꯥꯟꯙꯧ ꯆꯠꯈ꯭ꯔ ꯃꯇꯨꯡꯗ ꯃꯌꯥꯝ ꯑꯩꯁꯨ ꯁꯤꯁꯤꯒ ꯂꯣꯏꯁꯟꯅ ꯊꯣꯛꯑꯦ꯫ ꯑꯩꯈꯣꯏ ꯈꯨꯟꯗ ꯉꯁꯤ ꯂꯥꯏ ꯊꯕꯛ ꯑꯃꯈꯛ ꯂꯩ, ꯑꯗꯨꯒꯤ ꯆꯠꯀꯦ ꯇꯧꯔꯤꯅꯦ꯫ ꯗꯣꯆꯥꯅ ꯆꯠꯀꯦ ꯇꯧꯔꯝꯕꯅꯦꯕ, ꯑꯗꯣ ꯃꯥꯒꯤ ꯗ꯭ꯌꯨꯇꯤ ꯂꯩꯕꯗꯨꯅ ꯃꯥ ꯆꯠꯄ ꯌꯥꯗ꯭ꯔꯦ, ꯑꯗꯨꯅ ꯑꯩ ꯑꯣꯏꯅ ꯆꯠꯂꯦ꯫ ꯑꯗꯣ ꯃꯌꯥꯝ ꯑꯥꯗ ꯑꯣꯏꯅ ꯆꯠꯂꯒ ꯌꯦꯡꯍꯜꯂꯛꯑꯒꯦ ꯀꯃꯥꯏ ꯀꯃꯥꯏꯅ ꯇꯧꯕ꯫ ꯑꯩꯁꯦ ꯈꯔ ꯉꯟꯁꯨ ꯉꯜꯂꯦꯕ ꯊꯣꯛꯏꯁꯦ꯫ ꯑꯩꯈꯣꯏ ꯅꯦꯅꯦ ꯑꯃꯒ ꯆꯠꯃꯤꯟꯅꯗꯣꯏꯅꯦ, ꯑꯗꯣ ꯃꯥꯅ ꯍꯥꯏꯕ ꯈꯔ ꯉꯟꯅ ꯂꯥꯛꯑꯣ ꯍꯥꯏꯅ, ꯑꯗꯨꯅ ꯉꯟꯅ ꯊꯣꯛꯑꯦ ꯃꯌꯥꯝ꯫ ꯁꯥꯏꯠ, ꯁꯥꯏꯠ, ꯁꯥꯏꯠ꯫ ꯆꯤꯆꯦ ꯔꯣꯖꯤꯗꯤ ꯂꯥꯛꯇ꯭ꯔꯦ꯫ ꯆꯤꯆꯦ ꯔꯣꯖꯤ ꯂꯥꯛꯇ꯭ꯔꯦ, ꯀꯥꯏ ꯆꯠꯂꯤꯕ? ꯂꯥꯛꯑꯣꯗꯅ, ꯆꯤꯆꯦ ꯂꯥꯛꯑꯣ꯫ ꯕꯕꯤꯇꯥ ꯅꯠꯇ꯭ꯔꯥ? ꯑꯣ, ꯑꯩ ꯂꯩ, ꯍꯦꯛꯇꯣꯛꯑꯒꯦ ꯁꯤꯒꯤꯁꯦ꯫ Oh, shit. ꯒꯥꯔꯤ ꯂꯥꯛꯁꯜꯂꯦ ꯃꯌꯥꯝ꯫ ꯂꯝꯕꯤꯅꯒ ꯐꯖꯕꯅꯦ꯫ ꯒꯥꯔꯤꯁꯦ ꯂꯥꯛꯑꯗꯤ ꯀꯗꯥꯏꯗꯅꯣ ꯆꯠꯇꯣꯏꯁꯦ? ꯑꯝꯇ ꯍꯦꯛꯀꯦ꯫ ꯁꯤꯗꯤ ꯌꯥꯎꯗꯕꯒ ꯆꯞ ꯃꯥꯟꯅꯔꯦ꯫ ꯑꯁ, ꯇꯤꯡꯈꯪ ꯉꯥꯛꯇ꯫ ꯁꯤ ꯃꯅꯥꯁꯦ ꯑꯃꯨꯛ ꯇꯣꯛꯈ꯭ꯔꯒꯦ꯫ ꯑꯩ ꯍꯧꯖꯤꯛ ꯃꯅꯤꯡꯈꯥꯏꯗ ꯌꯧꯔꯦ꯫ ꯁꯤ ꯌꯦꯡꯉꯨꯅꯦ, ꯐꯧ ꯃꯌꯥꯝꯁꯨ ꯂꯣꯏ ꯃꯨꯜꯂꯦ꯫ ꯋꯥꯗꯤ ꯋꯥꯔꯦ ꯂꯥꯛꯄꯗ꯫ ꯁꯣꯔꯒ ꯊꯕꯦ ꯊꯕꯦ ꯍꯣꯜꯂꯦ꯫ ꯑꯗꯩ ꯁꯤꯒꯅꯦꯕ ꯒꯥꯔꯤ ꯃꯌꯥꯝ ꯂꯥꯛꯑꯦ, ꯑꯗꯣ ꯑꯩ ꯅꯦꯟꯇꯥꯒ ꯑꯣꯏꯅ ꯆꯠꯃꯤꯟꯅꯅꯤ ꯍꯥꯏꯅ ꯅꯦꯟꯇꯥꯗ ꯍꯥꯟꯅ ꯆꯪꯉꯨꯔꯅꯤ꯫ ꯑꯗꯒꯤꯗꯤ ꯅꯦꯟꯇꯥꯒ ꯆꯠꯃꯤꯟꯅꯔꯅꯤ꯫ ꯑꯩꯈꯣꯏ ꯈꯣꯏꯕꯥꯅꯤ ꯄꯨꯟꯅ ꯆꯠꯃꯤꯟꯅꯔꯅꯦꯕ꯫ ꯈꯪꯗꯦ, ꯕꯣꯕꯣꯛꯁꯨ ꯌꯥꯎꯕ ꯌꯥꯏ꯫ ꯑꯗꯣ ꯆꯠꯂꯅꯤ ꯍꯜꯂꯛꯑꯒꯦ꯫ ꯆꯨꯝꯃꯦ꯫ ꯀꯩꯗꯧꯅꯣ ꯃꯥꯃꯣ ꯁꯤꯁꯦ? ꯃꯆꯥ ꯂꯣꯟꯗꯣꯏꯅꯦ ꯁꯟꯒꯤ꯫ ꯁꯟꯒꯤ ꯆꯥ? ꯁꯟꯒꯤ ꯆꯥ ꯍꯥꯏꯁꯤꯗꯤ ꯀꯩ? ꯐꯣꯟꯗꯣ ꯊꯥꯡꯒꯠꯇ꯭ꯔꯕ ꯅꯨꯄꯥꯗꯣ? ꯊꯥꯡꯒꯠꯇꯦ ꯅꯠꯇꯦ, ꯆꯪꯗꯦ꯫ ꯊꯕꯛꯇꯣ꯫ ꯃꯥꯏ ꯐꯣꯟꯗꯣ ꯆꯪꯗꯦ, ꯀꯩꯒꯤꯅꯣ ꯈꯪꯗꯦ꯫ ꯇꯨ, ꯇꯨ꯫ ꯕꯥꯕꯨ, ꯆꯠꯂꯨꯈꯤꯒꯦ꯫ ꯇꯧꯔꯤ ꯂꯤꯂꯥꯁꯤ ꯌꯦꯡꯉꯨ꯫ ꯏꯃꯥ, ꯅꯃ! ꯅꯨꯡꯉꯥꯏꯔꯤꯕꯣ? ꯅꯨꯡꯉꯥꯏꯔꯦ꯫ ꯅꯨꯡꯉꯥꯏꯇꯦ꯫ ꯕ꯭ꯂꯣꯛ ꯅꯝꯃꯤꯔꯥ? ꯇꯨ꯫ ꯑꯩꯉꯣꯟꯗ ꯍꯧꯔꯛꯀꯅꯨ, ꯑꯩꯉꯣꯟꯗ, ꯍꯣꯏ, ꯃꯝꯇꯥꯒꯤ ꯀꯊꯛ ꯄꯥꯏ ꯐꯨꯗꯣꯏꯅꯦ꯫ ꯅꯝꯃꯅꯤ ꯌꯦꯡꯉꯨ ꯇꯨ꯫ ꯅꯨꯡꯉꯥꯏꯇꯦꯅꯦ ꯕꯕꯤꯇꯥ, ꯏꯁꯥꯁꯦ ꯅꯨꯡꯉꯥꯏꯔꯨꯔꯒ ꯅꯨꯡꯉꯥꯏꯇ꯭ꯔꯒ ꯅꯨꯡꯉꯥꯏꯇꯦ꯫ ꯁꯤ ꯑꯅꯛꯄꯅꯤ, ꯆꯠꯄꯗꯤ ꯐꯖꯔꯔꯣꯏ ꯍꯥꯏꯕꯒꯤ ꯂꯥꯏꯅꯤ꯫ ꯉꯁꯤꯗꯤ ꯅꯃꯥꯟꯅꯕꯤ ꯑꯃꯨꯕꯁꯨ ꯂꯩꯔꯝꯗꯦ꯫ ꯍꯥ? ꯀꯅꯥꯝ ꯅꯃꯥꯟꯅꯕꯤ ꯂꯩꯔꯝꯗ꯭ꯔꯦ ꯉꯁꯤꯗꯤ꯫ ꯄꯩꯔꯦ, ꯃꯅꯨꯡ ꯆꯪꯉ ꯄꯩꯔꯅꯤ ꯂꯩꯁꯥ꯫ ꯃꯤ ꯃꯌꯥꯝ ꯂꯩꯔꯦ꯫ ꯒꯥꯔꯤ, ꯒꯥꯔꯤ꯫ ꯍꯥꯎ꯫ ꯒꯥꯔꯤ, ꯒꯥꯔꯤ꯫ ꯅꯪ ꯆꯠꯇ꯭ꯔꯤꯕꯣ? ꯑꯣ꯫ ꯍꯣꯏ, ꯍꯣꯏ, ꯍꯣꯏ꯫ ꯀꯣꯟꯅ ꯆꯪꯍꯜꯂꯛꯑꯒꯦ꯫ ꯑꯩ ꯅꯛꯑꯦ꯫ ꯑꯩ ꯑꯣꯏꯅ ꯂꯥꯛꯑꯦ, ꯕꯣꯕꯣꯛ꯫ ꯑꯗ ꯁꯤꯡꯖꯨ ꯊꯝꯃꯤ ꯌꯦꯡꯉꯨ꯫ ꯂꯥꯛꯑꯦ ꯃꯌꯥꯝ ꯃꯐꯝꯗ ꯕꯥꯃꯣꯟ ꯆꯥꯛ ꯊꯣꯡꯒꯠꯂꯤ꯫ ꯁꯣꯝꯗ꯫ ꯂꯥꯡꯉꯦ꯫ ꯑꯩꯈꯣꯏꯗꯤ ꯐꯝꯅꯔꯦ꯫ ꯃꯃꯥ ꯄꯤꯖꯒꯦ, ꯉꯥꯏꯈꯣ, ꯄꯤꯖꯒꯦ꯫ ꯆꯥꯕ ꯂꯣꯏꯔ ꯍꯜꯂꯛꯑꯦ ꯃꯌꯥꯝ꯫ ꯅꯦꯟꯇꯥ ꯑꯗꯨꯝ ꯉꯥꯏꯍꯥꯛ ꯐꯝꯃꯦ ꯁꯤꯗꯩꯁꯤꯒ꯫ ꯅꯦꯟꯇꯥꯅ ꯍꯪꯒꯥꯝ ꯍꯦꯛꯄꯤꯅꯤ ꯍꯥꯏꯅ ꯆꯠꯈ꯭ꯔꯦ꯫ ꯑꯗꯩꯗꯤ ꯑꯩꯈꯣꯏꯁꯨ ꯌꯨꯝꯗ ꯍꯜꯂꯅꯤ꯫ ꯊꯦꯡꯁꯨ ꯊꯦꯡꯉꯦ, ꯄꯨꯡ 2ꯃꯨꯛ ꯇꯥꯗꯣꯏ ꯇꯧꯔꯦ꯫ ꯃꯌꯥꯝ ꯇꯨ ꯅꯦꯟꯇꯥꯅ ꯉꯁꯥꯏ ꯍꯪꯒꯥꯝ ꯄꯤꯔꯛꯑꯦ, ꯆꯔꯥ ꯑꯃ ꯆꯥꯎꯆꯣ ꯍꯥꯏꯅ꯫ ꯑꯩ ꯍꯧꯖꯤꯛ ꯌꯨꯝ ꯍꯜꯂꯅꯤ꯫ ꯆꯥꯛ ꯆꯥꯁꯜꯂꯕꯅꯤꯅ ꯆꯠꯄꯁꯦ ꯉꯝꯗ꯭ꯔꯦ, ꯋꯥꯔꯦ ꯃꯌꯥꯝ, ꯈꯣꯡ ꯊꯥꯡ ꯊꯥꯡꯕ ꯋꯥꯔꯦ꯫ ꯇꯞ ꯇꯞꯅ ꯆꯠꯂꯅꯤ꯫ ꯋꯦꯗꯔꯁꯤꯁꯨ ꯅꯨꯡꯉꯥꯏ, ꯅꯨꯡꯁꯤꯠ ꯂꯤꯔꯤ ꯂꯤꯔꯤ ꯁꯤꯠꯂꯦ ꯅꯨꯡꯁꯤꯠꯁꯦ꯫ ꯆꯠꯂꯁꯦ ꯑꯗꯨꯝ꯫ ꯍꯜꯂꯛꯄꯇ ꯉꯥꯏꯔꯤꯕꯅꯤ ꯃꯌꯥꯝ, ꯕꯨꯕꯣꯛꯀꯤ ꯆꯥꯁꯦ ꯑꯗꯨꯝ ꯀꯟꯅ ꯂꯩꯔꯝꯃꯦ꯫ ꯍꯧꯖꯤꯛꯇ ꯑꯩ ꯂꯥꯛꯄꯇ ꯉꯥꯏꯔꯤꯕꯅꯤꯅ ꯆꯥꯁꯦ ꯍꯟꯗꯣꯛꯑꯅꯤ꯫ ꯁꯦ ꯂꯩꯔꯦ ꯆꯉꯥꯡ, ꯑꯩꯈꯣꯏ ꯌꯨꯝꯒꯤ ꯊꯕꯛ ꯁꯨꯔꯤꯕ ꯃꯤꯁꯤꯡꯗꯨꯒꯤꯅꯤꯁꯦ꯫ ꯉꯁꯤꯗꯤ ꯕ꯭ꯂꯣꯒꯁꯦ ꯁ꯭ꯋꯥꯏ ꯃꯇꯥꯡꯗ ꯁꯨꯝ ꯂꯣꯏꯁꯤꯟꯖꯔꯒꯦ ꯃꯌꯥꯝ꯫ ꯅꯨꯡꯉꯥꯏꯕꯤꯕ ꯇꯥꯔꯗꯤ ꯂꯥꯏꯛ, ꯁꯕꯁꯀ꯭ꯔꯥꯏꯕ, ꯁꯤꯌꯔ ꯇꯧꯕꯤꯔꯝꯃꯣ꯫ ꯕꯥꯏ ꯕꯥꯏ꯫